ꯃꯔꯨꯞ ꯃꯤꯇꯨ, ꯅꯈꯣꯏꯒꯤ ꯌꯨꯝ ꯑꯁꯤꯗ ꯍꯨꯔꯥꯟꯕ ꯑꯅꯤꯈꯛꯅ ꯍꯨꯔꯥꯟꯕ ꯂꯥꯛꯅꯕ ꯋꯥꯔꯤ ꯁꯥꯟꯅꯕ ꯍꯧꯈ꯭ꯔꯦ꯫ ꯑꯗꯨꯅ ꯆꯦꯛꯁꯤꯟꯅ ꯂꯩꯅꯕ ꯇꯧꯁꯤꯀꯣ꯫ ꯑꯄꯤꯛꯄ ꯈꯨꯡꯒꯪ ꯑꯃꯗ ꯃꯣꯍꯦꯟ ꯀꯧꯕ ꯅꯨꯄꯥ ꯑꯃꯒ ꯏꯕꯦꯝꯍꯜ ꯀꯧꯕ ꯅꯨꯄꯤ ꯑꯃꯒ ꯌꯨꯝ ꯑꯃꯗ ꯂꯩꯔꯝꯃꯤ꯫ ꯃꯈꯣꯏꯒꯤꯅꯤ ꯍꯥꯏꯕꯗ ꯀꯅꯥ ꯑꯃꯠꯇ ꯂꯩꯔꯝꯗꯦ꯫ ꯑꯗꯨꯕꯨ ꯃꯤꯇꯨ ꯀꯧꯕ ꯌꯥꯝꯅ ꯁꯤꯡꯕ ꯇꯦꯅꯋꯥ ꯑꯃꯗꯤ ꯂꯩꯔꯝꯃꯤ꯫ ꯃꯤꯇꯨ ꯃꯤꯗꯧꯅ ꯃꯔꯣꯜ ꯊꯣꯛꯄ ꯇꯦꯅꯋꯥ ꯑꯃꯅꯤ꯫ ꯉꯁꯤꯗꯤ ꯀꯔꯤ ꯃꯊꯦꯜ ꯊꯣꯡꯕ ꯇꯥꯔꯦ? ꯀꯔꯤ ꯃꯊꯦꯜ ꯆꯥꯁꯦ ꯍꯥꯏꯕꯅꯣ? ꯆꯥꯅꯤꯡꯕꯗꯨ ꯍꯦꯛꯇ ꯊꯣꯡꯁꯦ꯫ ꯑꯍꯥꯎꯕ ꯆꯥꯁꯦ꯫ ꯀꯔꯤ ꯆꯥꯅꯤꯡꯉꯤꯅꯣ ꯃꯤꯇꯨ? ꯅꯪꯅ ꯄꯥꯝꯕꯗꯨ ꯍꯦꯛꯇ ꯊꯣꯡꯂꯒꯦꯅꯦ꯫ ꯍꯋꯥꯏ ꯃꯪꯒꯜ ꯎꯇꯤꯗꯨ ꯆꯥꯁꯤꯅꯦ꯫ ꯍꯥꯏꯒꯨꯝꯗꯅ ꯃꯤꯇꯨꯅ ꯍꯥꯏꯔꯤꯕꯁꯦ ꯑꯁꯤ ꯑꯣꯏꯅ ꯊꯣꯡꯕꯤꯔꯣ꯫ ꯑꯁꯨꯝꯅ ꯃꯈꯣꯏ ꯑꯍꯨꯝ ꯏꯃꯨꯡ ꯑꯁꯤꯗ ꯅꯨꯡꯁꯤꯅꯅ ꯂꯩꯃꯤꯟꯅꯗꯨꯅ ꯑꯋꯥ ꯅꯨꯡꯉꯥꯏ ꯋꯥꯔꯤ ꯀꯌꯥ ꯁꯥꯟꯅꯔꯝꯃꯤ꯫ ꯃꯊꯪꯒꯤ ꯅꯨꯃꯤꯠꯇ ꯂꯩꯅꯥ ꯀꯧꯕ ꯎꯆꯦꯛ ꯑꯃꯅ ꯃꯤꯇꯨꯒꯤ ꯃꯅꯥꯛꯇ ꯄꯥꯏꯔꯛꯂꯝꯃꯤ꯫ ꯃꯔꯨꯞ, ꯅꯪꯗꯤ ꯃꯐꯝ ꯑꯁꯤꯗ, ꯁꯔꯪ ꯑꯁꯤꯗ ꯑꯁꯨꯛ ꯀꯨꯏꯅ ꯂꯩꯕꯁꯦ ꯅꯨꯡꯉꯥꯏꯕ꯭ꯔꯣ? ꯅꯪ ꯇꯥꯟꯖꯥ ꯑꯃ ꯌꯦꯡꯂꯒ ꯑꯩꯈꯣꯏꯗꯧꯅ ꯄꯥꯏꯅꯤꯡꯗ꯭ꯔꯣ? ꯃꯔꯨꯞ ꯂꯩꯅꯥ, ꯑꯩꯁꯨ ꯃꯔꯨꯞꯇꯧꯅ ꯏꯅꯤꯡꯇꯝꯅꯗꯤ ꯄꯥꯏꯅꯤꯡꯏ, ꯑꯗꯨꯕꯨ ꯌꯨꯝ ꯑꯁꯤꯒꯤ ꯃꯄꯨꯅ ꯑꯩꯕꯨ ꯃꯆꯥꯗ ꯃꯆꯥꯗꯧꯅ ꯂꯨꯅ ꯇꯧꯕꯤ꯫ ꯑꯗꯨꯅ ꯑꯩ ꯃꯄꯥꯟ ꯊꯣꯛꯇꯨꯅ ꯄꯥꯏꯅꯤꯡꯂꯕꯁꯨ ꯃꯣꯏꯅ ꯂꯨꯅ ꯇꯧꯕ ꯑꯁꯤ ꯎꯕꯗ ꯄꯥꯏꯕ ꯉꯝꯗ꯭ꯔꯦ꯫ ꯃꯈꯣꯏ ꯑꯅꯤꯅ ꯑꯁꯨꯝꯅ ꯋꯥꯔꯤ ꯁꯥꯟꯅꯔꯤꯉꯩ, ꯃꯦꯝꯆꯥ ꯀꯧꯕ ꯎꯆꯦꯛ ꯑꯃ ꯄꯥꯏꯔꯛꯇꯨꯅ ꯂꯩꯅꯥꯗ ꯀꯧꯔꯛꯂꯝꯃꯤ꯫ ꯃꯔꯨꯞ ꯂꯩꯅꯥ, ꯂꯥꯛꯑꯣ, ꯑꯩꯈꯣꯏꯒꯤ ꯏꯆꯤꯟꯖꯥꯛ ꯊꯤꯔꯨꯁꯦ꯫ ꯅꯍꯥꯟꯒꯤ ꯆꯤꯡꯌꯥꯒꯤ ꯄꯨꯈ꯭ꯔꯤꯗꯣ, ꯃꯗꯨꯗ ꯇꯤꯟ ꯀꯥꯡ ꯃꯔꯥꯡ ꯀꯥꯏꯅ ꯂꯩ ꯍꯥꯏ ꯏꯆꯦ ꯅꯨꯡꯁꯤꯅ꯫ ꯍꯣꯏ ꯃꯔꯨꯞ, ꯑꯩꯁꯨ ꯄꯥꯏꯔꯛꯂꯒꯦ꯫ ꯃꯔꯨꯞ ꯃꯤꯇꯨꯒ ꯋꯥꯔꯤ ꯉꯥꯏꯍꯥꯛ ꯁꯨꯝ ꯁꯥꯟꯅꯔꯝꯕꯅꯤ꯫ ꯃꯔꯨꯞ ꯃꯤꯇꯨ, ꯉꯁꯤꯗꯤ ꯑꯩ ꯄꯥꯏꯔꯒꯦ꯫ ꯃꯔꯨꯞ ꯃꯦꯝꯆꯥꯅ ꯑꯩꯕꯨ ꯉꯥꯏꯔꯒ ꯂꯩꯔꯦ꯫ ꯑꯁꯨꯝꯅ ꯂꯩꯅꯥ ꯑꯃꯗꯤ ꯃꯤꯇꯨ ꯋꯥꯔꯤ ꯁꯥꯔꯝꯂꯕ ꯃꯇꯨꯡ, ꯎꯆꯦꯛ ꯃꯦꯝꯆꯥ ꯑꯃꯗꯤ ꯎꯆꯦꯛ ꯂꯩꯅꯥ ꯃꯐꯝ ꯑꯗꯨꯗꯒꯤ ꯄꯥꯏꯈꯤꯔꯝꯃꯤ꯫ ꯑꯗꯨꯕꯨ ꯃꯤꯇꯨ ꯃꯈꯣꯏꯒꯤ ꯃꯔꯛꯇ ꯄꯥꯏꯅꯤꯡꯂꯕꯁꯨ, ꯌꯨꯝ ꯃꯄꯨ ꯑꯗꯨꯅ ꯂꯨꯅ ꯇꯧꯕꯗꯒꯤ ꯄꯥꯏꯕꯗꯤ ꯉꯝꯂꯝꯗꯦ꯫ ꯅꯥꯀꯟ ꯑꯃꯔꯣꯝꯗꯅ ꯍꯨꯔꯥꯟꯕ ꯑꯅꯤꯈꯛ ꯋꯥꯔꯤ ꯁꯥꯟꯅꯔꯝꯃꯤ꯫ ꯃꯔꯨꯞ, ꯉꯁꯤꯗꯤ ꯀꯅꯥꯒꯤꯗ ꯀꯔꯤ ꯑꯣꯏꯅ ꯍꯨꯔꯥꯟꯁꯤꯒꯦ? ꯃꯥꯃ ꯃꯣꯍꯦꯟꯁꯦ ꯄꯩꯁꯥꯗꯤ ꯄꯥꯏꯗꯕ ꯃꯥꯟꯕꯩ ꯋꯥꯅꯤ, ꯄꯩꯁꯥꯗꯤ ꯃꯌꯥꯝ ꯄꯥꯏꯔꯤ ꯄꯣꯠꯅꯤꯗ꯫ ꯑꯗꯨꯗꯤ ꯇꯟꯖꯥ ꯑꯃ ꯌꯦꯡꯂꯒ ꯍꯨꯔꯥꯟꯕ ꯌꯥꯔꯗꯤ ꯍꯦꯛꯇ ꯍꯨꯔꯥꯜꯂꯁꯦ꯫ ꯑꯩ ꯅꯣꯡꯃ ꯆꯠꯂꯒ ꯃꯣꯏꯗ ꯀꯔꯤ ꯀꯔꯤ ꯂꯩꯒꯦꯗꯣ ꯌꯦꯡꯉꯨꯒꯦ꯫ ꯌꯦꯟ ꯉꯥꯅꯨꯗ ꯍꯨꯔꯥꯜꯂꯕꯁꯨ ꯐꯩꯗꯅ꯫ ꯉꯁꯤꯗꯤ ꯃꯥꯃ ꯃꯣꯍꯦꯟ ꯍꯣꯏꯒꯤ ꯑꯋꯥꯡ ꯊꯪꯕꯗ ꯂꯩꯕ ꯊꯣꯏꯕ ꯍꯣꯏꯗꯒꯤ ꯑꯣꯏꯅ ꯍꯨꯔꯥꯜꯂꯁꯤ꯫ ꯍꯣꯏ, ꯍꯣꯏ, ꯑꯗꯨꯗꯤ ꯅꯨꯃꯤꯠ ꯇꯥꯕ ꯉꯥꯏꯔꯁꯤ꯫ ꯑꯁꯨꯝꯅ ꯍꯨꯔꯥꯟꯕ ꯑꯅꯤ ꯑꯗꯨ ꯃꯣꯍꯦꯟ ꯑꯃꯗꯤ ꯃꯣꯍꯦꯟ ꯍꯣꯏꯒꯤ ꯑꯋꯥꯡꯗꯒꯤ ꯄꯣꯠ ꯍꯨꯔꯥꯟꯅꯕ ꯋꯥꯔꯤ ꯁꯥꯟꯅꯔꯝꯃꯤ꯫ ꯃꯈꯣꯏꯅ ꯁꯥꯟꯅꯔꯤꯕ ꯋꯥꯔꯤ ꯄꯨꯝꯅꯃꯛ ꯂꯩꯅꯥ ꯀꯧꯕ ꯎꯆꯦꯛ ꯑꯃꯅ ꯂꯣꯏꯅ ꯇꯥꯔꯝꯃꯤ꯫ ꯃꯔꯨꯞ ꯃꯤꯇꯨ, ꯅꯈꯣꯏꯒꯤ ꯌꯨꯝ ꯑꯁꯤꯗ ꯍꯨꯔꯥꯟꯕ ꯑꯅꯤꯈꯛꯅ ꯍꯨꯔꯥꯟꯕ ꯂꯥꯛꯅꯕ ꯋꯥꯔꯤ ꯁꯥꯟꯅꯕ ꯍꯧꯈ꯭ꯔꯦ꯫ ꯑꯗꯨꯅ ꯆꯦꯛꯁꯤꯟꯅ ꯂꯩꯅꯕ ꯇꯧꯁꯤꯀꯣ꯫ ꯑꯁꯦꯡꯕꯔꯣ ꯃꯔꯨꯞ? ꯑꯗꯨꯗꯤ ꯑꯩ ꯃꯤꯠ ꯅꯥ ꯁꯤꯡꯅ ꯂꯩꯕ ꯃꯊꯧ ꯇꯥꯏꯅꯦ꯫ ꯍꯣꯏ ꯃꯔꯨꯞ, ꯈꯔ ꯆꯦꯛꯁꯤꯟꯅ ꯂꯩꯌꯣ꯫ ꯑꯩ ꯂꯣꯏꯅ ꯇꯥꯍꯧꯔꯕꯅꯤ ꯃꯣꯏꯅ ꯋꯥꯔꯤ ꯁꯥꯟꯅꯕꯗꯣ꯫ ꯉꯁꯤꯗꯤ ꯅꯈꯣꯏꯒꯤ ꯑꯋꯥꯡ ꯊꯪꯕꯗ ꯂꯩꯕ ꯊꯣꯏꯕ ꯍꯣꯏꯗ ꯑꯣꯏꯅ ꯍꯨꯔꯥꯟꯒꯅꯤ ꯍꯥꯏ꯫ ꯐꯔꯦ ꯃꯔꯨꯞ, ꯑꯗꯨꯗꯤ ꯃꯇꯝꯁꯨ ꯊꯦꯡꯈ꯭ꯔꯦ꯫ ꯑꯩ ꯃꯁꯤꯝꯇꯪ ꯍꯥꯏꯔꯝꯒꯦ ꯇꯧꯕꯅꯤ꯫ ꯑꯩ ꯆꯠꯈ꯭ꯔꯒꯦ꯫ ꯑꯁꯨꯝꯅ ꯋꯥꯔꯤ ꯁꯥꯟꯅꯔꯕ ꯃꯇꯨꯡ ꯂꯩꯅꯥ ꯃꯐꯝ ꯑꯗꯨꯗꯒꯤ ꯄꯥꯏꯈꯤꯔꯝꯃꯤ꯫ ꯅꯨꯄꯤ, ꯅꯪꯕꯨ ꯇꯥꯕ꯭ꯔꯣ? ꯀꯗꯥꯏ ꯂꯩꯒꯦ? ꯑꯩ ꯁꯤꯗ ꯂꯩꯌꯦ꯫ ꯀꯔꯤ ꯍꯥꯏꯒꯦ? ꯊꯕꯛ ꯆꯠꯈꯤꯕꯗꯨ ꯀꯃꯥꯏ ꯇꯧꯔꯒꯦ? ꯑꯩ ꯊꯕꯛꯇꯨꯕꯨꯗꯤ ꯌꯥꯔꯅꯤ ꯍꯥꯏꯔꯦ꯫ ꯃꯥꯃ ꯄꯤꯁꯛꯅ ꯌꯥꯅꯕ ꯑꯗꯨꯝ ꯇꯧꯔꯒꯦ ꯍꯥꯏ꯫ ꯌꯥꯝ ꯐꯔꯦ ꯑꯗꯨꯗꯤ꯫ ꯉꯁꯤꯗꯤ ꯊꯕꯛ ꯆꯠꯇꯧꯕ ꯀꯔꯤ ꯀꯔꯤ ꯂꯩꯔꯤꯒꯦ? ꯉꯁꯤꯗꯤ ꯆꯠꯅꯤꯡꯉꯥꯏꯕꯨ ꯀꯩꯁꯨ ꯂꯩꯇ꯭ꯔꯦ꯫ ꯑꯗꯣ ꯅꯪꯕꯨ ꯄꯥꯎ ꯑꯃ ꯇꯥꯔꯕ꯭ꯔꯣ? ꯀꯔꯤ ꯄꯥꯎꯅꯣ? ꯑꯩꯗꯤ ꯌꯨꯝꯗ ꯑꯗꯨꯝ ꯂꯩꯔꯃꯤꯅ ꯀꯔꯤ ꯄꯥꯎꯕꯨ ꯇꯥꯗꯣꯏꯅꯣ? ꯑꯩꯈꯣꯏ ꯈꯨꯜꯁꯦ ꯍꯨꯔꯥꯟꯕꯅ ꯁꯧ ꯁꯥꯔꯦ ꯇꯧꯔꯤꯁꯦ꯫ ꯑꯩꯈꯣꯏ ꯑꯋꯥꯡꯒꯤ ꯊꯣꯏꯕꯒꯤ ꯁꯦꯜ ꯊꯨꯝ ꯃꯌꯥꯝ ꯍꯨꯔꯥꯟꯈ꯭ꯔꯦ ꯍꯥꯏꯔꯤ꯫ ꯉꯥꯅꯨꯋꯣ ꯌꯦꯟꯋꯣ ꯂꯣꯏꯅꯁꯨ ꯌꯥꯎꯈ꯭ꯔꯦ ꯍꯥꯏꯔꯤ꯫ ꯑꯣꯟꯊꯣꯛꯄ ꯍꯥꯏꯗꯨꯅꯤ, ꯃꯤꯒꯤ ꯃꯄꯣꯠꯄꯨ ꯍꯨꯔꯥꯟꯒꯅꯤ ꯍꯥꯏꯔꯤꯕ ꯃꯈꯣꯏꯁꯦ ꯌꯥꯝ ꯐꯠꯇꯕ ꯃꯤꯅꯤ꯫ ꯃꯄꯨꯅꯗꯤ ꯀꯌꯥꯝꯗꯤ ꯃꯊꯥ ꯁꯥꯔꯝꯒꯅꯤ꯫ ꯃꯈꯣꯏ ꯑꯅꯤꯅ ꯋꯥꯔꯤ ꯁꯥꯟꯅꯔꯤꯕ ꯄꯨꯝꯅꯃꯛ ꯃꯤꯇꯨ ꯎꯆꯦꯛꯅ ꯂꯣꯏꯅ ꯇꯥꯔꯝꯃꯤ꯫ ꯑꯁꯨꯝꯅ ꯋꯥꯔꯤ ꯁꯥꯟꯅꯔꯤꯉꯩ ꯍꯨꯔꯥꯟꯕ ꯑꯃꯅ ꯃꯈꯣꯏꯒꯤ ꯌꯨꯝꯗ ꯀꯔꯤ ꯀꯔꯤ ꯍꯨꯔꯥꯟꯕ ꯌꯥꯒꯦ ꯍꯥꯏꯗꯨꯅ ꯌꯦꯡꯊꯣꯛꯄ ꯂꯥꯛꯂꯝꯃꯤ꯫ ꯏꯕꯨꯡꯉꯣ, ꯀꯔꯤ ꯂꯩꯔꯦ? ꯅꯪꯅ ꯃꯥꯃ ꯍꯣꯏꯗ ꯂꯥꯛꯄꯗꯤ? ꯃꯥꯃ, ꯃꯥꯃ ꯍꯣꯏꯗ ꯌꯦꯟꯒ ꯂꯩꯕ꯭ꯔꯣ ꯌꯣꯟꯒꯗꯕ? ꯂꯩꯔꯗꯤ ꯑꯃꯠꯇ ꯂꯩꯒꯦ ꯇꯧꯕꯅꯤꯅꯦ꯫ ꯏꯕꯨꯡꯉꯣ ꯂꯩꯌꯦ꯫ ꯀꯦꯖꯤ ꯀꯌꯥ ꯇꯥꯕ ꯂꯧꯒꯦ ꯍꯥꯏꯔꯤꯅꯣ? ꯍꯧꯖꯤꯛ ꯂꯩꯒꯗꯕ ꯅꯠꯇꯦ ꯃꯥꯃ, ꯍꯌꯦꯡ ꯂꯩꯒꯗꯕꯅꯤ꯫ ꯍꯌꯦꯡꯁꯦ ꯑꯩꯒ ꯌꯥꯝꯅ ꯂꯨꯅ ꯇꯤꯟꯅꯕ ꯏꯃꯥꯟꯅꯕ ꯑꯃ ꯂꯥꯛꯀꯅꯤ꯫ ꯃꯥꯅ ꯌꯦꯟ ꯆꯥꯁꯦ ꯍꯥꯏ꯫ ꯑꯗꯨꯗ ꯑꯩ ꯊꯤꯕ ꯂꯥꯛꯂꯤꯕꯅꯤ꯫ ꯍꯣꯏ, ꯍꯣꯏ, ꯑꯗꯨꯗꯤ ꯅꯪꯅ ꯍꯦꯛ ꯄꯥꯝꯂꯀꯥꯟꯗ ꯍꯣꯏ ꯂꯥꯛꯑꯣ ꯑꯗꯨꯗꯤ꯫ ꯍꯣꯏ ꯃꯥꯃ, ꯑꯗꯨꯗꯤ ꯑꯩ ꯑꯃꯨꯛ ꯆꯠꯂꯨꯈꯤꯒꯦ꯫ ꯃꯤ ꯑꯇꯩꯅ ꯂꯩꯒꯦ ꯂꯥꯛꯂꯕꯁꯨ ꯄꯤꯔꯨꯔꯅꯨ ꯃꯥꯃ꯫ ꯍꯣꯏ, ꯍꯣꯏ, ꯅꯪ ꯃꯥꯃꯅ ꯁꯣꯏꯗꯅ ꯅꯪꯒꯤꯗꯃꯛ ꯈꯥꯛꯇꯨꯅ ꯊꯝꯂꯒꯦ꯫ ꯑꯗꯣ ꯅꯣꯏꯕꯨ ꯄꯥꯎ ꯑꯃ ꯇꯥꯕ꯭ꯔꯣ? ꯑꯩꯈꯣꯏ ꯈꯨꯜꯁꯦ ꯍꯨꯔꯥꯟꯕꯅ ꯄꯤꯛ ꯊꯜꯂꯦ ꯍꯥꯏꯅꯦ꯫ ꯉꯔꯥꯡꯁꯨ ꯑꯩꯈꯣꯏ ꯑꯋꯥꯡꯒꯤ ꯊꯣꯏꯕ ꯍꯣꯏꯒꯤ ꯌꯦꯟ ꯉꯥꯅꯨ ꯁꯅꯥ ꯂꯨꯄꯥ ꯍꯨꯔꯥꯟꯕꯅ ꯂꯣꯏꯅ ꯍꯨꯔꯥꯟꯈ꯭ꯔꯦ ꯍꯥꯏꯅꯦ꯫ ꯍꯣꯏ ꯃꯥꯃ, ꯑꯩꯁꯨ ꯇꯥꯔꯛꯏ꯫ ꯏꯅꯦ ꯑꯁꯪꯕꯤꯒꯤ ꯗꯨꯀꯥꯟꯗ ꯃꯤ ꯈꯔꯅ ꯋꯥꯔꯤ ꯁꯥꯟꯅꯍꯧꯔꯤ꯫ ꯐꯠꯇꯦꯅꯦ ꯃꯣꯏꯅ ꯇꯧꯔꯤꯗꯣ꯫ ꯃꯗꯨ ꯍꯨꯔꯥꯟꯕꯗꯣ ꯍꯦꯛ ꯐꯥꯔꯗꯤꯅꯦ, ꯃꯇꯤꯛ ꯊꯣꯛꯄ ꯆꯩꯔꯥꯛ ꯄꯤꯗꯨꯅ ꯂꯥꯛꯅꯒꯗꯕꯅꯤ꯫" ꯃꯣꯍꯦꯟꯒꯤ ꯋꯥꯗꯣ ꯇꯥꯕꯗ ꯍꯨꯔꯥꯟꯕ ꯑꯗꯨ ꯀꯤꯕꯅ ꯂꯣꯏꯔꯝꯃꯤ꯫ "ꯀꯩꯗꯧꯔꯦ ꯏꯕꯨꯡꯉꯣ? ꯇꯨꯃꯤꯟꯅ ꯂꯩꯔꯗꯤ ꯋꯥꯔꯤ ꯁꯥꯟꯅꯔꯤꯉꯩꯗ ꯅꯪ ꯆꯠꯂꯒꯦ ꯍꯥꯏꯕꯁꯨ ꯀꯥꯎꯔꯦ꯫ ꯆꯠꯂꯣ, ꯆꯠꯂꯣ, ꯑꯗꯨꯗꯤ ꯅꯪ ꯃꯥꯃ ꯂꯩꯍꯧꯔꯒꯦꯀꯣ꯫" ꯑꯁꯨꯝꯅ ꯋꯥꯔꯤ ꯁꯥꯔꯕ ꯃꯇꯨꯡ ꯍꯨꯔꯥꯟꯕ ꯑꯗꯨ ꯌꯥꯝ ꯄꯥꯈꯠꯅ ꯆꯠꯈꯤꯔꯝꯃꯤ꯫ "ꯃꯔꯨꯞ, ꯀꯝꯗꯧꯁꯤꯒꯦ? ꯃꯥꯃ ꯃꯣꯍꯦꯟ ꯍꯣꯏꯗ ꯌꯦꯟꯕꯨꯗꯤ ꯂꯩꯍꯧꯔꯦ, ꯑꯗꯣ ꯃꯥꯅ ꯍꯥꯏꯔꯤꯕ ꯋꯥꯗꯣ ꯇꯥꯕꯗ ꯑꯩꯗꯤ ꯀꯤꯕꯅ ꯂꯣꯏꯔꯦ꯫ ꯍꯨꯔꯥꯟꯕꯒ ꯂꯣꯏꯅ ꯇꯣꯛꯂꯁꯤꯔ ꯈꯜꯂꯕꯅꯤ꯫" "ꯑꯗꯨꯛ ꯅꯔꯤꯜ ꯂꯩꯕ ꯅꯪꯅ ꯑꯍꯜ ꯑꯗꯨꯅ ꯗꯝꯀꯥ ꯇꯧꯔꯒ ꯀꯤꯔꯤꯕ? ꯐꯔꯦꯅꯦ, ꯅꯪꯅ ꯀꯤꯔꯤꯗꯣ ꯑꯍꯟ ꯑꯗꯨꯅ ꯀꯔꯤ ꯍꯥꯏꯔꯛꯂꯤꯅꯣꯕ? ꯅꯪꯅ ꯑꯗꯨ ꯌꯥꯝ ꯀꯤꯔꯤꯗꯨꯕꯣ? ꯇꯝꯃꯨꯅꯦ ꯇꯥꯁꯤ꯫" "ꯃꯥꯃ ꯊꯣꯏꯕ ꯍꯣꯏꯒꯤ ꯅꯍꯥꯟ ꯑꯩꯈꯣꯏꯅ ꯍꯨꯔꯥꯜꯂꯨꯕꯗꯣ, ꯑꯗꯨꯒꯤ ꯂꯣꯏꯅ ꯍꯥꯏꯔꯛꯏ꯫ ꯃꯥꯅ ꯍꯨꯔꯥꯟꯕꯗꯣ ꯀꯔꯤꯒꯨꯝꯕ ꯐꯥꯔꯕꯗꯤ ꯃꯇꯤꯛ ꯊꯣꯛꯄ ꯂꯥꯛꯅꯒꯅꯤ ꯍꯥꯏ꯫" "ꯍꯦꯔꯥ, ꯑꯍꯜ ꯃꯥꯅ ꯀꯩꯗꯧ ꯉꯝꯗꯣꯏꯅꯣ? ꯃꯣꯏꯒꯤ ꯌꯦꯟ ꯂꯩꯍꯧꯋꯤ ꯍꯥꯏꯕ ꯅꯠꯇ꯭ꯔꯣ? ꯑꯩ ꯇꯧꯒꯦ ꯌꯦꯡꯉꯨ꯫ ꯅꯪꯅ ꯌꯦꯟ ꯄꯜꯂꯛꯄꯁꯤꯗ ꯇꯤꯟꯗꯨꯝ ꯆꯨꯝꯃꯤꯗ꯫" "ꯇꯤꯟ ꯆꯨꯝꯃꯦ ꯅꯪ꯫ ꯑꯩꯗꯤ ꯃꯥꯃ ꯃꯣꯍꯦꯟꯒꯤ ꯋꯥꯗꯣ ꯇꯥꯕꯗ ꯄꯪꯀꯤꯗ ꯀꯤꯔꯦ ꯇꯧꯔꯤꯁꯦ꯫" ꯑꯁꯨꯝꯅ ꯋꯥꯔꯤ ꯁꯥꯔꯕ ꯃꯇꯨꯡ ꯃꯈꯣꯏ ꯑꯅꯤ ꯅꯨꯃꯤꯠ ꯇꯥꯕ ꯉꯥꯏꯗꯨꯅ ꯃꯣꯍꯦꯟ ꯍꯣꯏꯗ ꯍꯨꯔꯥꯟꯕ ꯆꯠꯅꯕ ꯍꯣꯠꯅꯔꯝꯃꯤ꯫ "ꯉꯁꯤꯗꯤ ꯌꯦꯟ ꯆꯥꯗꯧꯔꯕꯅꯤꯅ ꯌꯥꯝ ꯍꯔꯥꯎꯔꯦꯗ꯫ ꯅꯪꯅ ꯆꯥꯕꯗ ꯍꯥꯏ, ꯍꯨꯔꯥꯟ ꯐꯥꯎ ꯍꯨꯔꯥꯟꯗ꯭ꯔꯤ ꯑꯗꯨꯒ꯫" ꯑꯁꯨꯝꯅ ꯋꯥꯔꯤ ꯁꯥꯗꯨꯅ ꯍꯨꯔꯥꯟꯕ ꯑꯅꯤ ꯑꯗꯨ ꯃꯣꯍꯦꯟ ꯍꯣꯏꯗ ꯂꯥꯛꯇꯨꯅ ꯍꯨꯔꯥꯟꯅꯕ ꯍꯣꯠꯅꯔꯝꯃꯤ꯫ ꯃꯈꯣꯏ ꯑꯅꯤꯅ ꯂꯥꯛꯄ ꯑꯗꯨ ꯃꯤꯇꯨ ꯇꯦꯡꯅꯋꯥꯅ ꯂꯣꯏꯅ ꯎꯔꯝꯃꯤ꯫ "ꯍꯨꯔꯥꯟꯕ! ꯍꯨꯔꯥꯟꯕ! ꯍꯨꯔꯥꯟꯕ ꯂꯥꯛꯑꯦ!" "ꯀꯔꯤꯅꯣ ꯃꯁꯤ ꯎꯆꯦꯛꯁꯤꯅ ꯈꯣꯡꯉꯤꯁꯤꯅ? ꯀꯔꯤ ꯍꯥꯏꯅꯣ ꯈꯪꯕ꯭ꯔꯣ?" "ꯑꯩꯗꯤ ꯈꯪꯗꯦꯗ꯫ ꯎꯆꯦꯛꯅꯕꯨ ꯀꯌꯥꯝ ꯁꯤꯡꯗꯣꯏꯅꯣ? ꯑꯩꯈꯣꯏ ꯎꯕꯗ ꯀꯤꯕꯗꯒꯤ ꯈꯪꯕꯣꯏ ꯂꯥꯛꯄꯣꯏ ꯈꯣꯡꯕ ꯑꯣꯏꯔꯤꯅꯤꯗ꯫" ꯎꯆꯦꯛ ꯑꯗꯨꯒꯤ ꯃꯔꯣꯜꯗꯤ ꯌꯨꯝꯕꯨ ꯑꯣꯏꯔꯤꯕ ꯃꯣꯍꯦꯟꯅ ꯂꯣꯏꯅ ꯈꯪꯂꯗꯨꯅ ꯍꯨꯔꯥꯟꯕ ꯂꯥꯛꯂꯦ ꯍꯥꯏꯕꯗꯒꯤ ꯌꯨꯝꯕꯨ ꯃꯇꯩ ꯃꯅꯥꯎ ꯑꯗꯨ ꯊꯣꯛꯂꯛꯂꯝꯃꯤ꯫ "ꯍꯦ, ꯀꯅꯥ ꯀꯅꯥꯅꯣ ꯅꯣꯏ ꯅꯨꯃꯤꯗꯥꯡꯁꯤꯗ ꯀꯔꯤ ꯍꯨꯕ ꯂꯥꯛꯂꯤꯅꯣ? ꯃꯤ ꯇꯥꯅꯕ ꯂꯥꯎꯏ, ꯑꯗꯨꯒ ꯃꯇꯤꯛ ꯊꯣꯛꯄ ꯂꯥꯛꯅꯗꯦ꯫" ꯃꯣꯍꯦꯟꯅ ꯀꯣꯏꯂꯥꯎ ꯂꯥꯎꯗꯨꯅ ꯈꯨꯜꯒꯤ ꯃꯤ ꯄꯨꯝꯅꯃꯛ ꯇꯥꯕꯗꯒꯤ ꯍꯨꯔꯥꯟꯕ ꯑꯅꯤ ꯑꯗꯨ ꯐꯥꯔꯝꯃꯤ꯫ "ꯅꯈꯣꯏ ꯑꯅꯤꯅꯔꯥ ꯈꯨꯜ ꯑꯁꯤꯒꯤ ꯄꯣꯠ ꯃꯌꯥꯝ ꯑꯃ ꯍꯨꯔꯥꯜꯂꯤꯁꯦ? ꯉꯁꯤꯗꯤ ꯅꯈꯣꯏ ꯅꯁꯥ ꯅꯁꯥꯒꯤ ꯗꯟꯗꯤ ꯐꯪꯐꯝ ꯊꯣꯛꯏ꯫" "ꯑꯩꯈꯣꯏꯕꯨ ꯑꯃꯨꯛꯇ ꯉꯥꯛꯄꯤꯌꯨ꯫ ꯑꯩꯈꯣꯏ ꯑꯃꯨꯛ ꯍꯟꯅ ꯑꯁꯤꯒꯨꯝꯕ ꯊꯕꯛ ꯑꯁꯦ ꯇꯧꯔꯔꯣꯏꯒꯦ꯫" "ꯅꯪ ꯅꯠꯇ꯭ꯔꯣ ꯅꯍꯥꯟ ꯑꯩꯒꯤꯗ ꯂꯥꯛꯂꯒ ꯌꯦꯟ ꯀꯌꯥꯝ ꯆꯥꯎꯔꯦ, ꯀꯦꯖꯤ ꯀꯌꯥ ꯇꯥꯕ ꯂꯩꯌꯦꯅ ꯍꯪꯉꯝꯃꯤꯗꯣ? ꯅꯪꯅ ꯑꯇꯩꯒꯤꯗ ꯍꯨꯔꯥꯜꯂꯁꯨꯅꯦ, ꯑꯩꯒꯤꯗꯗꯤ ꯍꯨꯔꯥꯟꯕ ꯉꯝꯃꯣꯏꯀꯣ꯫ ꯑꯩꯒꯤꯗꯤ ꯅꯪꯉꯣꯟꯗꯒꯤ ꯍꯦꯟꯅ ꯁꯤꯡꯕ ꯃꯤꯇꯨ ꯀꯧꯕ ꯎꯆꯦꯛ ꯑꯃ ꯂꯩꯔꯤꯁꯤ ꯎꯗ꯭ꯔꯥ ꯑꯥꯗ? ꯑꯗꯨꯅꯤ, ꯍꯨꯔꯥꯟꯕꯒꯤ ꯇꯔꯥꯅꯤ, ꯃꯄꯨꯒꯤ ꯅꯣꯡꯃ ꯍꯥꯏꯕꯗꯨ, ꯉꯁꯤ ꯃꯄꯨꯒꯤ ꯅꯣꯡꯃꯗꯣ ꯉꯁꯤ ꯊꯣꯛꯑꯦꯗꯅ꯫" ꯑꯁꯨꯝꯅ ꯋꯥꯔꯤ ꯁꯥꯟꯅꯔꯤꯉꯩ ꯄꯨꯂꯤꯁ ꯂꯥꯛꯇꯨꯅ ꯍꯨꯔꯥꯟꯕ ꯑꯅꯤ ꯑꯗꯨ ꯄꯨꯈꯤꯔꯝꯃꯤ꯫ ꯑꯗꯨꯒ ꯈꯨꯜ ꯑꯗꯨꯒꯤ ꯃꯤꯌꯥꯝꯅ ꯃꯣꯍꯦꯟꯕꯨ ꯌꯥꯝꯅ ꯊꯥꯒꯠꯂꯝꯃꯤ꯫ ꯃꯍꯥꯛꯅ, "ꯃꯌꯥꯝꯅ ꯑꯩꯕꯨ ꯄꯪꯊꯥ ꯊꯥꯒꯠꯄꯤꯔꯦ꯫ ꯇꯁꯦꯡꯕꯗꯤ ꯉꯁꯤꯒꯤ ꯄꯥꯎꯁꯦ ꯑꯩꯒꯤ ꯃꯤꯇꯨꯅ ꯑꯩꯉꯣꯟꯗ ꯄꯥꯎ ꯄꯤꯔꯛꯄꯗꯒꯤ ꯍꯨꯔꯥꯟꯕ ꯑꯁꯦ ꯐꯥꯕꯅꯤ꯫" ꯃꯣꯍꯦꯟꯒꯤ ꯋꯥꯗꯣ ꯇꯥꯕꯗꯒꯤ ꯈꯨꯜꯒꯤ ꯃꯤꯌꯥꯝꯅ ꯃꯣꯍꯦꯟꯗ ꯎꯆꯦꯛ ꯑꯗꯨ ꯁꯔꯪ ꯃꯅꯨꯡꯗꯒꯤ ꯊꯥꯗꯣꯛꯇꯨꯅ ꯈꯨꯜ ꯑꯁꯤꯕꯨ ꯉꯥꯛ ꯁꯦꯟꯅꯕ ꯍꯥꯏꯔꯛꯑꯝꯃꯤ꯫ ꯃꯣꯍꯦꯟꯅ ꯃꯌꯥꯝꯅ ꯍꯥꯏꯕꯒꯤ ꯃꯇꯨꯡ ꯏꯟꯅ ꯃꯤꯇꯨ ꯎꯆꯦꯛ ꯑꯗꯨꯕꯨ ꯁꯔꯪ ꯃꯅꯨꯡꯗꯒꯤ ꯊꯥꯗꯣꯛꯂꯝꯃꯤ꯫ ꯎꯆꯦꯛ ꯃꯤꯇꯨꯁꯨ ꯃꯍꯥꯛꯀꯤ ꯃꯔꯨꯞ ꯂꯩꯅꯥ ꯃꯦꯝꯆꯥꯒ ꯄꯨꯟꯅ ꯄꯥꯏꯃꯤꯟꯅꯗꯨꯅ ꯈꯨꯜ ꯑꯗꯨꯒꯤ ꯄꯣꯠ-ꯆꯩ ꯂꯟ-ꯊꯨꯝ ꯀꯌꯥꯕꯨꯁꯨ ꯍꯨꯔꯥꯟꯕ ꯀꯌꯥꯗꯒꯤ ꯉꯥꯛ ꯁꯦꯟꯗꯨꯅ ꯂꯩꯔꯝꯃꯤ꯫